ngasi mung ano ba video po na lae ngasi daily routine ni ko mayam ichana pa school thabadagi na imungda kari kai tauba ina ngasi dinjima kari kai tauba du gi vlog ni mayam du ichana ba da school japagi chari du breakfast sari ai ji magi dress uthopina lari collection bina tawduni mayam eng mi se mayam kamai tauba se hogol mama dress mi hogol mayam icha pa school tha to kharaga ai di cha thake tawri ngasi di cha su jamna mathen tawdre cha biscuit ka toast kharaga dum thani mayam dukan dum chatuni mayam engmina si makata ba atei kari tawba Mayam, dukaan pa masala. Sige. Sige, nung halap ko da, dukaan pa masala. mayam dukan jore dukan gi kari lu shalli pote puthokna wai silli aji mayam dukan phamu halagna chai sing cha loina loraga ai ji ching katang kantau ge tawri ching katang mandok ge tawri ching ye mandok loraga kamu angang jing lobo mu jatoini ching se phat mandoga himina si mayam ngasi ai ching ju jamna heina kantau khappaga hi panate ko mayam adu bojung ji tawsalli ni mayam
ꯃꯌꯥꯝ ꯑꯩ ꯆꯦꯡꯗꯣ ꯃꯟꯕ ꯂꯣꯏꯔꯦ ꯑꯩ ꯆꯦꯡꯗꯣ ꯑꯗꯨ ꯑꯁꯤꯗ ꯑꯣꯏꯔꯦ ꯑꯗꯨ ꯁꯤꯁꯤꯅ ꯄꯤꯛꯊꯜꯂꯦ ꯁꯤꯁꯤꯅ ꯄꯤꯛꯊꯟꯅ ꯆꯦꯡꯅ ꯃꯜꯂꯦ ꯍꯧꯖꯤꯛ ꯂꯣꯏꯔꯦ ꯍꯧꯖꯤꯛ ꯑꯩ ꯑꯉꯥꯡꯁꯤꯡ ꯇꯨꯏꯁꯟꯗꯒꯤ ꯂꯧꯕ ꯆꯠꯂꯅꯤ ꯃꯌꯥꯝ ꯆꯦꯡꯗꯣ ꯂꯣꯏꯔꯝꯃꯒ ꯑꯩ ꯍꯧꯖꯤꯛ ꯀꯩꯅꯣꯗ ꯑꯉꯥꯡ ꯇꯨꯏꯁꯟ ꯂꯧꯕꯒꯤ ꯀꯩꯅꯣ ꯇꯧꯕ ꯂꯥꯛꯏ ꯗꯨꯀꯥꯟꯗ ꯉꯥꯏꯍꯥꯛ ꯁꯤꯟꯕꯤꯔꯒ ꯑꯉꯥꯡ ꯇꯨꯏꯁꯟ ꯂꯧꯍꯜꯂꯨꯒꯦ ꯇꯧꯕꯅꯤ ꯇꯨꯏꯁꯟꯗꯒꯤ ꯂꯧꯍꯜꯂꯨꯒꯦ ꯇꯧꯕꯅꯤ ꯃꯌꯥꯝ ꯊꯕꯛ ꯂꯣꯏꯗꯦ ꯅꯣꯡꯃ ꯅꯣꯡ ꯉꯥꯡꯈ꯭ꯔꯒꯗꯤ ꯊꯕꯛꯁꯦ ꯂꯣꯏꯗꯦꯕꯣ ꯃꯌꯥꯝ ꯗꯨꯀꯥꯟꯗ ꯐꯝꯃꯤ ꯗꯨꯀꯥꯟꯗ ꯑꯃꯨꯛ ꯐꯝꯕꯩ ꯄꯥꯂꯤ ꯇꯥꯔꯦ ꯅꯨꯡꯊꯤꯟ ꯌꯧꯔꯦ ꯌꯨꯝꯒꯤ ꯆꯦꯡ ꯈꯞꯄ ꯂꯣꯏꯔꯝꯃꯒ ꯗꯨꯀꯥꯟꯗ ꯑꯃꯨꯛ ꯉꯥꯏꯍꯥꯛ ꯐꯝꯊꯔꯤ ꯁꯦ ꯑꯃꯅ ꯑꯉꯥꯡ ꯇꯨꯏꯁꯟꯗꯤ ꯂꯧꯕ ꯆꯠꯈꯔꯦ ꯑꯩ ꯃꯥꯏ ꯃꯍꯨꯠꯇ ꯁꯤꯜꯍꯧꯔꯦ ꯂꯧꯕꯨꯛꯁꯦ ꯇꯧꯏ ꯁꯤꯔꯨꯕꯁꯦ ꯂꯩꯕꯥꯛ ꯍꯣꯜꯂꯤꯃꯦꯅ ꯇ꯭ꯔꯥꯛꯁꯤꯅ ꯂꯩꯕꯥꯛ ꯍꯣꯜꯂꯤꯅꯦꯅ ꯑꯃꯨꯛꯇꯕ ꯂꯣꯏꯔꯦ ꯏꯐꯨꯟꯅ ꯂꯧꯕꯨꯛꯁꯦ ꯑꯩꯈꯣꯏꯁꯨ ꯂꯩꯕꯥꯛ ꯍꯩꯗꯨꯅꯤ ꯃꯌꯥꯝ ꯁꯤ ꯇ꯭ꯔꯛ ꯀꯥꯈꯠꯅꯩꯁꯦ ꯃꯤ ꯍꯧꯖꯤꯛꯇꯤ ꯑꯀꯪꯕ ꯊꯥꯅꯤꯅ ꯂꯩꯀꯪ ꯊꯥꯅꯤꯅ ꯃꯤ ꯂꯩꯕꯥꯛ ꯊꯣꯟꯅꯔꯤ ꯌꯧꯔꯕꯁꯦ ꯂꯧꯕꯨꯛꯁꯦ ꯑꯃꯨꯛꯇꯕ ꯕꯣꯁꯇꯥ ꯂꯣꯏꯈ꯭ꯔꯦ ꯏꯐꯨꯟꯅꯇ ꯂꯣꯏꯈ꯭ꯔꯦ ꯃꯣꯏꯅ ꯒꯥꯔꯤꯁꯦ ꯆꯠꯇꯅ ꯃꯌꯥꯝ ꯂꯥꯛꯑꯦ ꯑꯉꯥꯡ ꯑꯍꯨꯝꯁꯦ ꯖꯨꯝ ꯆꯠꯂꯣ ꯖꯨꯝ ꯆꯠꯂꯣꯅꯦ ꯑꯅꯦ ꯖꯨꯝ ꯆꯠꯂꯣ ꯀꯥꯏꯗ ꯂꯩꯅꯣ ꯕꯕꯥꯅ ꯂꯥꯛꯑꯣ ꯍꯥꯏꯕꯅꯤꯅꯦ ꯀꯩꯅꯣꯗꯣ ꯑꯣ ꯄꯟꯗꯥ ꯆꯣꯀ꯭ꯂꯦꯠꯂꯣ ꯑꯣꯍꯣ ꯆꯣ ꯄꯤꯗꯦ ꯑꯩꯅ ꯉꯁꯥꯏ ꯅꯍꯥꯟꯗꯩ ꯍꯥꯏꯕ ꯉꯁꯤꯗꯤ ꯍꯥꯏꯗ꯭ꯔꯦ ꯇꯟꯅꯩ ꯕꯥꯏ ꯍꯦꯟ ꯋꯥꯁ ꯇꯧ ꯍꯦꯟ ꯋꯥꯁ ꯑꯧ ꯄꯔꯛꯀꯦ ꯍꯣꯏ ꯆꯣ ꯃꯌꯥꯝ ꯗꯨꯀꯥꯟ ꯑꯗꯨꯝ ꯁꯟꯗꯥ ꯇꯥꯔꯦ ꯑꯃ ꯊꯕꯛ ꯂꯣꯏꯈꯝ ꯅꯥꯏꯈꯤꯗ꯭ꯔꯦ ꯑꯩ ꯗꯨꯀꯥꯟ ꯑꯗꯨꯝ ꯄꯟꯅ ꯂꯩꯔꯦ ꯇꯧꯔꯤꯁꯦ ꯃꯌꯥꯝ ꯗꯨꯀꯥꯟꯗꯩ ꯍꯜꯂꯛꯑꯦ ꯈꯣꯡꯈꯨꯠ ꯃꯥꯏ ꯃꯤꯠ ꯇꯥꯊꯣꯛꯅ ꯈꯣꯡꯈꯨꯠ ꯍꯥꯝꯗꯣꯛ ꯂꯣꯏꯔꯦ ꯑꯩ ꯁꯟꯗꯥ ꯇꯥꯔꯦ ꯏꯆꯥꯅꯨꯄꯥ ꯆꯥ ꯂꯣꯏꯔꯦ ꯃꯌꯥꯝ ꯑꯁꯤꯅꯤ ꯉꯁꯤꯗꯤ ꯌꯨꯝꯒꯤ ꯄꯨꯔꯥ ꯑꯣꯏꯔꯦ ꯃꯌꯥꯝ ꯉꯁꯤ ꯁ꯭ꯋꯥꯏꯁꯤꯒ ꯚꯤꯗꯤꯑꯣꯁꯦ ꯂꯣꯏꯁꯤꯟꯖꯔꯒꯦ ꯃꯌꯥꯝ